ꯍꯦꯜꯂꯣ ꯃꯌꯥꯝ꯫ ꯃꯌꯥꯝ ꯀꯨꯏꯔꯦ, ꯃꯌꯥꯝꯒꯁꯨ ꯎꯅꯗꯕ, ꯕ꯭ꯂꯣꯒꯁꯨ ꯏꯟꯊꯤ ꯅꯨꯡꯉꯥꯏꯅ ꯍꯥꯞꯇꯕꯁꯦ ꯃꯇꯝ ꯀꯨꯏꯔꯦ꯫ ꯕ꯭ꯂꯣꯒ ꯁꯦꯝꯕ ꯉꯝꯗꯕꯒꯤꯁꯨ ꯇꯧꯕꯅꯦꯕ꯫ ꯆꯠꯊꯣꯛ ꯆꯠꯁꯤꯟꯁꯨ ꯇꯧꯔꯦ, ꯑꯗꯒꯤ ꯑꯉꯥꯡꯒꯤ ꯀꯔꯤ ꯀꯔꯤ ꯑꯗꯨꯝ ꯀꯟꯃꯟꯈꯤꯗꯅ ꯑꯩ ꯃꯃꯥꯡꯗꯁꯨ ꯑꯗꯨꯝ ꯃꯌꯥꯝꯗꯁꯨ ꯁꯨꯃꯥꯏꯅ ꯑꯗꯨꯝ ꯍꯥꯏꯈꯔꯦ꯫ ꯑꯗꯣ ꯑꯗꯨꯅꯦꯕ, ꯊꯕꯛꯁꯤꯅ ꯈꯔ ꯀꯟꯃꯟꯈꯤꯕꯗꯒꯤ ꯃꯌꯥꯝꯗꯣ ꯐꯖꯅ ꯏꯟꯊꯤ ꯅꯨꯡꯉꯥꯏꯅ ꯁꯦꯝꯃꯒ ꯍꯥꯞꯄꯁꯦ ꯉꯝꯗ꯭ꯔꯦ꯫ ꯑꯗꯣ ꯍꯧꯖꯤꯛꯀꯤ ꯑꯣꯏꯅ ꯑꯗꯨꯝ ꯑꯩꯅ ꯈꯔ ꯈꯔ ꯍꯥꯞꯆꯔꯤꯁꯤꯗꯤ ꯑꯩꯅ ꯑꯗꯨꯝ ꯇꯧꯖꯈꯤꯕꯁꯤꯡꯗꯣ ꯑꯗꯨꯏꯗ ꯃꯦꯃꯣꯔꯤ ꯑꯣꯏꯅ ꯂꯩꯍꯧꯅꯕꯒꯤ ꯃꯑꯣꯡꯗ ꯑꯗꯨꯃꯥꯏꯅ ꯍꯥꯞꯄꯗꯣ ꯑꯗꯨꯒꯨꯝꯕ ꯑꯣꯏꯅ ꯇꯧꯔꯦꯕ꯫ ꯑꯗꯣ ꯊꯥꯡꯒꯩ ꯁꯦꯡꯅ ꯑꯩꯅ ꯕ꯭ꯂꯣꯒ ꯁꯦꯝꯃꯒ ꯃꯌꯥꯝꯗ ꯁꯤꯌꯥꯔ ꯇꯧꯒꯦ ꯍꯥꯏꯕꯗꯣ ꯑꯗꯨꯒꯨꯝꯕꯒꯤ ꯃꯑꯣꯡꯗꯨꯗꯤ ꯑꯣꯏꯗ꯭ꯔꯦꯕ꯫ ꯑꯗꯣ ꯃꯌꯥꯝ ꯉꯁꯤꯗꯤ ꯑꯩꯅ ꯑꯗꯨꯝ ꯃꯌꯥꯝꯗ ꯁꯤꯌꯥꯔ ꯇꯧꯅꯤꯡꯕ ꯍꯥꯏꯔꯒꯗꯤꯀꯣ, ꯑꯩꯅ ꯍꯥꯟꯅ ꯑꯉꯥꯡ ꯑꯣꯏꯔꯤꯉꯩꯒꯤ ꯃꯇꯝꯗ ꯑꯩꯈꯣꯏ ꯃꯃꯥꯅꯅꯦ ꯑꯩꯒꯤ ꯁꯝꯁꯦ ꯑꯗꯨꯝ, ꯑꯩꯗꯤ ꯍꯥꯟꯅꯗꯒꯤꯁꯨ ꯁꯝꯁꯦ ꯇꯤꯡꯖꯔꯛꯏꯕꯅꯦ꯫ ꯁꯝꯁꯦ ꯁꯨꯃꯥꯏꯅ ꯇꯤꯡꯉꯦ꯫ ꯁꯝꯁꯦ ꯃꯌꯥꯝ ꯌꯥꯝꯃꯝꯃꯦꯕ ꯍꯥꯟꯅ ꯑꯩꯒꯤꯅꯦ꯫ ꯑꯗꯣ ꯍꯧꯖꯤꯛꯇꯕꯨ ꯑꯗꯨꯝ ꯌꯨꯝ ꯄꯥꯜꯂꯛꯑꯕꯩ ꯃꯇꯨꯡꯗꯒꯤꯗꯤ ꯑꯗꯨꯝ ꯁꯝꯁꯦ ꯂꯤꯛꯊꯈ꯭ꯔꯦꯕ꯫ ꯑꯗꯒꯤ ꯁꯥꯝꯄꯨꯗꯩ ꯀꯔꯤꯗꯒꯤ ꯍꯥꯟꯅ ꯑꯉꯥꯡ ꯑꯣꯏꯔꯤꯉꯩ ꯃꯇꯝꯗ ꯑꯩ ꯁꯥꯝꯄꯨꯒꯗꯤ ꯂꯨꯔꯝꯗꯦ, ꯏꯟꯊꯤ ꯅꯨꯡꯉꯥꯏ ꯂꯨꯔꯝꯗꯦ꯫ ꯑꯗꯣ ꯑꯩꯈꯣꯏ ꯃꯃꯥꯅ ꯑꯗꯨꯝ ꯁꯝꯒꯤ ꯃꯅꯥ ꯑꯃꯈꯛ ꯐꯨꯠꯂꯦꯕ, ꯑꯗꯨꯒꯤ ꯃꯅꯥꯗꯣꯅ ꯑꯗꯨꯝ ꯂꯨꯕꯤꯌꯦꯕꯅꯦ꯫ ꯑꯩꯅ ꯀꯣꯛ ꯂꯨꯒꯗꯕꯒ ꯑꯣꯏꯔꯗꯤ ꯑꯗꯨ ꯃꯅꯥꯗꯣ ꯃꯃꯥ ꯐꯨꯠꯈ꯭ꯔꯅꯤ꯫ ꯑꯗꯨꯏ ꯃꯅꯥꯗꯨꯒ ꯄꯣꯠ ꯑꯇꯣꯞꯄ ꯃꯅꯥ ꯈꯛꯀ ꯌꯥꯟꯅꯔꯒ ꯇꯧꯔꯦꯕ꯫ ꯑꯗꯨꯏꯗꯣ ꯃꯃꯥ ꯑꯗꯨꯝ ꯐꯨꯠꯈ꯭ꯔꯅꯤ, ꯑꯗꯨꯒ ꯏꯪꯍꯜꯂꯒ ꯑꯩ ꯀꯣꯛ ꯑꯗꯨꯝ ꯂꯨꯏꯌꯦꯕ꯫ ꯊꯥꯖꯗ꯭ꯔꯒꯅꯦ, ꯑꯩ ꯁꯥꯏꯠꯇ, ꯑꯩ ꯁꯤꯒꯤ ꯁ꯭ꯋꯥꯏꯋꯥꯏꯁꯤꯗꯅꯦ ꯑꯩꯒꯤ ꯐꯣꯇꯣ ꯑꯃꯇꯪ ꯎꯠꯂꯝꯒꯦꯕ꯫ ꯑꯩꯅ ꯃꯧ ꯑꯣꯏꯅ ꯑꯩ ꯁꯤꯜꯆꯔꯗ ꯁꯤ ꯌꯨꯝꯁꯤꯒ ꯂꯥꯛꯑꯕ ꯐꯥꯎꯕꯅꯦ ꯑꯩꯒꯤ ꯁꯝꯁꯦ ꯐꯔꯝꯃꯦꯕ꯫ ꯑꯗꯨꯏ ꯃꯇꯨꯡꯗꯒꯤꯅꯦꯕ ꯑꯩ ꯁꯝꯁꯦ ꯑꯗꯨꯝ ꯀꯦꯜꯂꯛꯄ, ꯀꯦꯜꯂꯛꯄꯅ ꯍꯦꯟꯕꯗꯒꯤ ꯂꯋꯥꯏꯁꯦ ꯇꯥꯡꯗꯦ ꯍꯦꯛꯇ ꯉꯥꯏꯈ꯭ꯔꯦꯕ꯫ ꯑꯗꯨꯅꯦ, ꯑꯗꯣ ꯃꯌꯥꯝ, ꯉꯁꯤꯗꯤ ꯑꯗꯨꯒꯤ ꯑꯩꯈꯣꯏ ꯃꯃꯥꯅ ꯇꯧꯕꯤꯔꯝꯕ ꯁꯝꯒꯤꯗꯃꯛꯇꯅꯦꯅ ꯃꯥꯅ ꯐꯨꯠꯂꯝꯕ ꯃꯅꯥꯗꯣ ꯉꯁꯤꯗꯤ ꯈꯪꯅꯤꯡ ꯅꯤꯡꯁꯤꯡꯉꯛꯄ꯫ ꯍꯟꯗꯛ ꯃꯔꯛꯁꯨ ꯃꯪꯗ ꯃꯃꯥꯁꯨ ꯎꯏ, ꯄꯄꯥꯁꯨ ꯎꯏ, ꯇꯣꯏ ꯇꯣꯏꯅ ꯑꯗꯨꯝ ꯎꯏꯌꯦꯕ꯫ ꯑꯗꯨꯗꯒꯤ ꯃꯣꯏꯅ ꯁꯝꯒꯤ ꯅꯥꯏꯅ ꯇꯧꯕꯤꯔꯝꯕꯗꯣ ꯑꯗꯨꯏꯗꯤ ꯑꯩꯅ ꯈꯪꯅꯤꯡ ꯅꯤꯡꯁꯤꯡꯉꯛꯄꯗꯒꯤ ꯑꯗꯨ ꯃꯅꯥꯗꯨꯕꯨꯗꯤ ꯑꯩ ꯀꯥꯎꯈ꯭ꯔꯦꯕ꯫ ꯑꯗꯣ ꯑꯩꯈꯣꯏꯅ ꯍꯥꯟꯅ ꯑꯉꯥꯡ ꯑꯣꯏꯔꯤꯉꯩ ꯍꯣꯏ ꯂꯥꯡꯒꯣꯜ ꯍꯥꯏꯅ ꯑꯗꯨꯏꯗꯣ ꯀꯧꯔꯦꯕ꯫ ꯑꯗꯣ ꯑꯗꯨꯒꯤ ꯃꯍꯩꯗꯣ ꯆꯥꯅꯩꯌꯦꯕꯅꯦ꯫ ꯑꯗ ꯑꯩꯅ ꯀꯩꯒꯤ ꯅꯤꯡꯁꯤꯡꯉꯤꯅꯣ ꯍꯥꯏꯔꯒꯗꯤ, ꯃꯁꯝ ꯂꯨꯕꯒꯤꯅꯦ ꯍꯥꯏꯅ ꯃꯅꯥꯗꯣ ꯍꯦꯛꯑꯕ ꯃꯇꯨꯡꯗ ꯑꯩꯅ ꯃꯍꯩꯗꯣ ꯍꯦꯛꯑꯒ ꯅꯨꯡꯁꯥꯗ ꯐꯧꯗꯣꯛꯑꯒ ꯑꯗꯨꯒꯤ ꯃꯍꯩꯗꯣ ꯑꯗꯨꯝ ꯆꯥꯏꯌꯦꯕ꯫ ꯑꯗꯨꯅ ꯅꯤꯡꯁꯤꯡꯕꯅꯦꯕ꯫ ꯑꯗꯨꯒꯤ ꯃꯅꯥꯗꯣ ꯎꯔꯒꯕꯨꯗꯤ ꯈꯪꯒꯅꯤ ꯀꯩꯅꯣ ꯍꯥꯏꯗ, ꯑꯗꯨꯒ ꯃꯃꯤꯡ ꯑꯩꯅ ꯀꯥꯎꯈꯤꯕꯒꯤ ꯋꯥꯔꯤꯅꯦꯕ꯫ ꯑꯗꯣ ꯃꯌꯥꯝ ꯑꯗꯨꯒꯤ ꯃꯅꯥꯗꯣ ꯐꯨꯠꯂꯒ, ꯑꯗꯒꯤ ꯑꯩꯈꯣꯏꯒꯤ ꯕꯦꯔꯤ ꯆꯥꯝꯃꯒ, ꯕꯦꯔꯤ ꯁꯣꯏꯔꯒ, ꯕꯦꯔꯤꯗꯒꯤ ꯊꯣꯛꯂꯛꯄ ꯃꯅꯥꯡꯗꯣ ꯅꯪ ꯅꯪ ꯂꯥꯎꯕꯗꯣ, ꯑꯗꯨꯃꯥꯏꯅ ꯇꯧꯔꯦꯕ ꯍꯧꯖꯤꯛꯀꯤ ꯃꯅꯥꯗꯨꯁꯨ ꯐꯨꯠꯂꯒꯅꯦ꯫ ꯑꯗꯨꯅ ꯁꯝ ꯂꯨꯔꯒ ꯏꯁꯤꯡ ꯑꯗꯨꯝ ꯍꯩꯗꯩꯌꯦꯕ, ꯁꯥꯕꯣꯟ ꯀꯔꯤ ꯀꯔꯤ ꯑꯗꯨꯝ ꯂꯨꯗꯦꯕꯅꯦ꯫ ꯑꯗꯨ ꯃꯌꯥꯝ ꯁꯝ ꯁꯥꯊꯤꯅ ꯐꯕꯅꯤꯀꯣ ꯑꯗꯨꯒꯤꯗꯣ꯫ ꯑꯗꯣ ꯀꯩꯒꯨꯝꯕ ꯃꯇꯝꯗ ꯑꯩꯅ ꯀꯩꯒꯨꯝꯕ ꯑꯗꯨꯒꯤ ꯃꯅꯥꯗꯣ, ꯑꯗꯨꯒꯤ ꯄꯥꯝꯕꯤꯗꯣ ꯑꯩꯅ ꯆꯠꯊꯣꯛ ꯈꯣꯠꯇꯣꯛꯄꯗ ꯊꯦꯡꯅꯕ ꯂꯩꯔꯒꯗꯤ ꯑꯩ ꯑꯗꯨꯝ ꯃꯌꯥꯝꯗ ꯁꯤꯌꯥꯔ ꯇꯧꯔꯛꯀꯦꯕ꯫ ꯑꯗꯨꯒꯤ ꯄꯥꯝꯕꯤꯗꯣ, ꯑꯗꯨꯒꯤ ꯃꯅꯥꯗꯣ ꯌꯥꯝ ꯐꯕꯅꯦꯕ ꯁꯝꯒꯤ ꯑꯣꯏꯅꯅꯦ꯫ ꯑꯗꯣ ꯃꯌꯥꯝ ꯑꯗꯨꯒꯤ ꯃꯅꯥꯗꯨꯕꯨꯗꯤ ꯑꯩ ꯁ꯭ꯋꯥꯏꯗ ꯐꯪꯗꯕꯅꯤꯅ ꯑꯩꯅꯅꯦ ꯁꯝꯁꯦ ꯀꯩꯗꯧꯅꯤ ꯍꯥꯏꯅ ꯑꯗꯨꯝ ꯈꯟꯖꯜꯂꯛꯑꯒꯅꯦ, ꯕꯦꯔꯤ ꯂꯩꯔꯨꯔꯦꯕ꯫ ꯕꯦꯔꯤ ꯂꯩꯔꯨꯔꯒ ꯕꯦꯔꯤꯗ ꯁꯦꯡꯅ ꯆꯥꯝꯊꯣꯛꯑꯒ ꯑꯗꯒꯤ ꯀꯛꯊꯠꯂꯒꯅꯦ, ꯑꯗꯨꯒꯤ ꯃꯅꯥꯡꯗꯣ, ꯑꯗꯨꯒꯤꯗꯨꯅ ꯑꯩ ꯑꯩꯈꯣꯏ ꯃꯨꯅꯤꯗꯁꯨ ꯁꯝ ꯂꯨꯕ, ꯃꯀꯣꯛ ꯂꯨꯕꯤꯔꯦ, ꯑꯗꯒꯤ ꯑꯩꯒꯤꯁꯨ ꯑꯗꯨꯝ ꯂꯨꯖꯔꯦꯕ꯫ ꯑꯗꯨꯃꯥꯏꯅ ꯇꯧꯋꯤꯅꯦ꯫ ꯑꯗꯣ ꯃꯌꯥꯝ, ꯑꯩ ꯉꯁꯤꯗꯤ ꯑꯗꯨꯒꯤꯗꯨꯅ ꯁꯝ ꯂꯨꯕꯅꯦꯕꯀꯣ꯫ ꯑꯗꯣ ꯍꯧꯖꯤꯛꯄꯨꯗꯤ ꯀꯪꯉꯦ꯫ ꯁꯝ ꯄꯨꯟꯕ ꯈꯣꯠꯄ ꯀꯩꯁꯨꯝ ꯇꯧꯗꯕꯅꯦ꯫ ꯍꯧꯖꯤꯛꯄꯨꯗꯤ ꯀꯪꯉꯦꯕ ꯁꯝꯁꯦ꯫ ꯉꯁꯥꯏꯋꯥꯏꯁꯨ ꯂꯨꯕ ꯃꯇꯝꯗ ꯅꯞꯅ ꯈꯣꯠꯅ ꯇꯧꯕꯗ ꯑꯗꯨꯃꯥꯏꯅ ꯇꯧꯗꯕꯅꯦ꯫ ꯌꯥꯝ ꯅꯨꯡꯉꯥꯏꯕꯅꯦꯕ꯫ ꯁꯤꯠ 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 ꯅꯥꯜꯂꯅ ꯌꯥꯝ ꯅꯨꯡꯉꯥꯏꯕꯅꯦꯕ꯫ ꯃꯌꯥꯝꯗꯣ ꯑꯩ ꯑꯁꯤꯒꯤꯁꯦ ꯑꯗꯨꯝ ꯋꯥꯔꯤꯁꯦ ꯁꯤꯌꯥꯔ ꯇꯧꯅꯤꯡꯅ ꯑꯗꯨꯝ ꯑꯩ ꯚꯤꯗꯤꯑꯣꯁꯦ ꯍꯥꯄꯛꯄꯅꯦ꯫ ꯑꯗꯒꯤ ꯉꯁꯤꯗꯤ ꯑꯩꯒꯤ ꯅꯨꯄꯥꯒꯤꯁꯨ ꯑꯩꯅ ꯌꯥꯝꯅ ꯄꯥꯝꯖꯕ ꯄꯣꯠ ꯑꯃꯈꯛ ꯑꯣꯔꯗꯔ ꯇꯧꯈꯤꯑꯕ, ꯑꯗꯨꯏꯗꯣ ꯉꯁꯤ ꯊꯨꯡꯉꯔꯅꯤ꯫ ꯑꯗꯒꯤ ꯑꯩꯒꯤꯅꯦ, ꯑꯗꯨꯒꯤ ꯃꯌꯥꯝ ꯑꯩꯅ ꯑꯩꯈꯣꯏ ꯑꯉꯥꯡꯁꯤꯡ ꯁ꯭ꯀꯨꯜ ꯆꯠꯄꯁꯦ ꯍꯧꯖꯤꯛꯇꯤ ꯈꯣꯡꯅ ꯑꯗꯨꯝ ꯆꯠꯂꯕꯅꯤꯅ ꯑꯩꯉꯣꯟꯗ ꯀꯝꯐꯣꯔꯇꯦꯕꯜ ꯑꯣꯏꯕ ꯆꯄꯜ ꯑꯃꯗꯤ, ꯖꯨꯇꯥꯗꯤ ꯅꯠꯇꯦꯀꯣ, ꯈꯣꯡꯎꯞꯇꯤ ꯅꯠꯇꯦ, ꯁ꯭ꯀꯨꯜ ꯊꯤꯟꯕꯗ ꯈꯣꯡꯎꯞ ꯎꯞꯄꯗꯤ ꯃꯤꯅ ꯅꯣꯛꯅꯔꯅꯦꯕ꯫ ꯎꯞꯁꯨ ꯎꯞꯄꯁꯨ ꯉꯝꯃꯣꯏꯗꯅꯀꯣ, ꯈꯣꯡꯅ ꯆꯠꯄꯅꯤꯅ꯫ ꯑꯗꯨꯅ ꯆꯄꯜꯅꯦ, ꯈꯤꯇꯪ ꯈꯣꯡꯎꯞ ꯑꯗꯨꯃꯥꯏꯅ ꯇꯧꯕ, ꯁ꯭ꯋꯥꯏꯃꯨꯛꯀ ꯆꯠꯄꯗꯁꯨ ꯇꯣꯡꯕ ꯌꯥꯕ ꯑꯗꯨꯒꯨꯝꯕ ꯃꯑꯣꯡꯗ ꯆꯄꯜ ꯑꯃꯈꯛꯁꯨꯅꯦ ꯑꯩꯅ ꯑꯣꯔꯗꯔ ꯇꯧꯈꯤꯑꯕ꯫ ꯑꯗꯨꯒꯤ ꯆꯄꯜꯗꯣ ꯑꯩꯅ ꯁꯤꯜꯆꯔꯗꯅꯦ, ꯑꯔꯄꯅꯥꯒ ꯑꯩꯒꯅ ꯅꯣꯡꯃ ꯁꯤꯜꯆꯔꯗ ꯍꯣꯜꯁꯦꯜꯒꯤ ꯗꯨꯀꯥꯟ ꯑꯃ ꯑꯩꯅ ꯎꯠꯂꯛꯄꯗꯣ, ꯑꯗꯨꯒꯤ ꯗꯨꯀꯥꯟꯗꯨꯒ ꯆꯠꯄ ꯃꯇꯝꯗꯗꯤꯅꯦ, ꯑꯗꯨꯒꯤ ꯗꯨꯀꯥꯟꯗꯨꯒꯤ ꯃꯅꯥꯛꯇ ꯌꯣꯜꯂꯝꯃꯦꯕ꯫ ꯑꯗꯨꯒ 450 ꯍꯥꯏꯅ ꯍꯥꯏꯕ, ꯑꯗꯣ ꯄꯥꯝꯅ ꯄꯥꯝꯅ, ꯍꯥꯏꯗꯤ ꯄꯥꯝꯃꯕ ꯑꯩꯅꯅꯦ, ꯄꯥꯝ ꯄꯥꯝꯅ ꯑꯩ ꯇꯥꯡꯃꯟꯈꯔꯦ ꯍꯥꯏꯅ ꯈꯜꯂꯒ ꯌꯨꯝꯗ ꯂꯥꯛꯑꯦ꯫ ꯑꯗꯒꯤ ꯂꯥꯛꯄꯒ ꯑꯩꯈꯣꯏ ꯃꯨꯅꯤꯅ ꯃꯣꯕꯥꯏꯜ ꯑꯗꯨꯝ ꯌꯦꯡꯅ ꯈꯣꯠꯅ ꯇꯧꯔꯛꯄ ꯃꯇꯝꯗ ꯑꯩꯅꯁꯨ ꯃꯨꯅꯤꯗ ꯍꯥꯏꯕ, ꯑꯗꯨꯃꯥꯏꯅ ꯆꯄꯜ ꯆꯄꯜ ꯑꯃ ꯂꯩꯍꯧꯔꯦ, ꯌꯥꯝ ꯄꯥꯝꯃꯦꯅ ꯍꯥꯏꯕ꯫ ꯀꯩ ꯆꯄꯜꯅꯣꯗꯤ ꯈꯪꯗꯦ ꯍꯥꯏꯅ꯫ ꯑꯗꯩ ꯑꯩꯈꯣꯏ ꯃꯨꯅꯤꯅ ꯀꯣꯔꯤꯌꯥꯒꯤ ꯆꯄꯜ ꯀꯩ ꯀꯩꯅꯣ ꯍꯥꯏꯅ ꯁꯥꯔꯆ ꯇꯧꯕꯗ ꯑꯗꯨꯒꯤ ꯆꯄꯜꯗꯣ ꯊꯣꯛꯂꯛꯑꯦꯕꯀꯣ꯫ ꯃꯌꯥꯝ ꯇꯥꯎꯟꯗꯅ 450 ꯑꯗꯨꯃꯥꯏꯅ ꯍꯥꯏꯍꯧꯕ ꯆꯄꯜꯗꯣ ꯑꯣꯟꯂꯥꯏꯟꯗ 178ꯇꯃꯛ ꯇꯥꯔꯤꯕ꯫ ꯑꯣꯏꯃꯥ, ꯑꯩꯗꯤ ꯄꯨꯔꯥ ꯉꯥꯎꯔꯦꯕ ꯑꯗꯨꯒꯤ ꯆꯄꯜꯗꯣ ꯎꯕꯗ꯫ ꯑꯗꯨꯒꯤ ꯀꯂꯔꯁꯤꯅ ꯕ꯭ꯂꯦꯛ ꯊꯣꯛꯂꯛꯑꯒꯅ ꯃꯃꯜ ꯌꯥꯝ ꯇꯥꯡꯉꯦ꯫ ꯑꯗꯒꯤ ꯃꯆꯨꯗꯣ ꯑꯣꯏꯅ ꯑꯗꯨꯝ ꯄꯥꯝꯕꯨꯗꯤ ꯄꯥꯝꯗꯦꯕ꯫ ꯑꯗꯨ ꯄꯥꯝꯗ꯭ꯔꯒꯁꯨꯅꯦ, ꯑꯗꯨꯒꯤ ꯃꯆꯨꯗꯨꯅꯗꯤ ꯍꯣꯡꯉꯤꯕ, ꯑꯇꯣꯞꯄ ꯃꯆꯨꯗꯨꯅ ꯇꯥꯡꯉꯦꯕ꯫ ꯑꯗꯨꯒꯤꯗꯨꯅ 178 ꯑꯃ ꯇꯥꯏꯕ꯫ ꯑꯗꯣ ꯃꯌꯥꯝ ꯑꯗꯨꯒꯤ ꯆꯄꯜꯗꯨꯁꯨ ꯂꯥꯛꯑꯦꯕ, ꯑꯗꯨꯁꯨ ꯑꯩ ꯑꯗꯨꯝ ꯚꯤꯗꯤꯑꯣꯁꯤ ꯑꯗꯨꯝ ꯍꯥꯞꯄꯛꯀꯦꯕ꯫ ꯑꯗꯣ ꯍꯧꯖꯤꯛꯀꯤ ꯑꯣꯏꯅ ꯑꯩꯅ ꯁꯝ ꯂꯨꯔꯨꯕꯒꯤꯗꯣ, ꯑꯗꯨꯒꯤꯗꯣ ꯀꯃꯥꯏ ꯀꯃꯥꯏ ꯇꯧꯔꯤꯅꯣ ꯍꯥꯏꯗꯣ ꯑꯗꯨ ꯃꯌꯥꯝꯗ ꯁꯤꯌꯥꯔ ꯇꯧꯔꯛꯀꯦ꯫ ꯃꯌꯥꯝ, ꯑꯁꯤꯒꯤꯁꯦ ꯕꯦꯔꯤ ꯁꯤꯒ ꯂꯩꯔꯦ꯫ ꯕꯦꯔꯤꯁꯦ ꯆꯥꯝꯊꯣꯛꯑꯒꯅꯦ, ꯁꯤ ꯆꯣꯠꯂꯤꯁꯦ ꯌꯦꯡꯉꯨ, ꯆꯥꯝꯊꯣꯛꯑꯒ ꯑꯗꯒꯤ ꯑꯩꯅ ꯑꯃꯨꯛ ꯁꯣꯏꯔꯤꯅꯦꯕ꯫ ꯃꯤꯔꯨꯝ ꯂꯥꯡꯕꯗꯧ ꯇꯧꯋꯤꯅꯦ꯫ ꯆꯥꯝꯊꯣꯛꯑꯒꯅꯦ, ꯑꯗꯒꯤ ꯑꯃꯨꯛ ꯏꯁꯤꯡ ꯑꯐꯕ ꯍꯥꯞꯄꯒ ꯁꯣꯏꯔꯒ, ꯑꯗꯒꯤ ꯑꯁꯤꯒ ꯇꯤꯡꯁꯤꯜꯂꯒ ꯊꯝꯃꯤꯅꯦ꯫ ꯑꯗꯣ ꯃꯌꯥꯝ, ꯑꯁꯤꯒꯤ ꯕꯦꯔꯤꯒꯤ ꯃꯍꯤꯁꯦ ꯌꯦꯡꯉꯨ, ꯅꯪ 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 ꯂꯥꯎꯕꯅꯦ ꯌꯦꯡꯉꯨꯁꯦ꯫ ꯆꯥꯛ ꯂꯥꯛ ꯂꯥꯎꯔꯦ ꯑꯗꯨꯒ꯫ ꯑꯩꯈꯣꯏꯅ ꯍꯥꯟꯅ ꯑꯉꯥꯡ ꯑꯣꯏꯔꯤꯉꯩ ꯃꯇꯝꯗꯅꯦ, ꯕꯦꯔꯤꯁꯤꯕꯨꯗꯤ ꯇꯧꯖꯔꯛꯇꯦ꯫ ꯑꯗꯨꯒ ꯑꯩꯈꯣꯏꯅ ꯃꯀꯣꯛ ꯂꯨꯔꯛꯄꯗꯣ, ꯍꯣꯏ ꯂꯥꯡꯒꯣꯜ ꯍꯣꯏ ꯍꯥꯏꯅ ꯑꯃꯈꯛ ꯂꯩꯇ꯭ꯔꯅꯦ? ꯍꯧꯖꯤꯛꯇꯤ ꯎꯗ꯭ꯔꯦꯕ ꯑꯗꯨꯏꯗꯣ ꯃꯁꯛ꯫ ꯀꯩꯅꯣꯝ ꯍꯥꯏꯕꯅꯦ, ꯕꯣꯕꯤ, ꯀꯩꯅꯣꯝ ꯍꯥꯏꯕꯅꯦꯕ꯫ ꯑꯩꯈꯣꯏꯗꯤ ꯑꯉꯥꯡ ꯑꯣꯏꯔꯤꯉꯩꯗ ꯍꯣꯏ ꯂꯥꯡꯒꯣꯜ ꯍꯥꯏꯅ ꯍꯥꯏꯅꯩꯌꯦꯕ꯫ ꯑꯗꯨꯒꯤꯗꯨꯅ ꯃꯀꯣꯛ ꯂꯨꯔꯛꯑꯦꯕ ꯍꯥꯟꯅꯅꯦ, ꯑꯉꯥꯡ ꯑꯣꯏꯔꯤꯉꯩꯗ꯫ ꯑꯗꯨꯅ ꯑꯩꯒꯤ ꯁꯝꯗꯤ ꯑꯗꯨꯝ ꯃꯌꯥꯝꯅ ꯐꯅꯕꯗꯣ ꯑꯗꯨꯃꯥꯏꯅ ꯑꯗꯨꯝ ꯐꯔꯛꯑꯦꯕ, ꯆꯞ ꯆꯞ ꯇꯤꯡꯉꯗꯅ, ꯁꯝꯒ ꯌꯥꯝꯃꯗꯅ꯫ ꯑꯗꯣ ꯍꯧꯖꯤꯛꯇꯤ ꯃꯧ ꯑꯣꯏꯔꯒ ꯑꯉꯥꯡꯒ ꯂꯩꯔꯀꯥꯟꯗꯗꯤ, ꯀꯣꯛꯁꯦ ꯁꯥꯕꯅ ꯍꯦꯟꯖꯜꯂꯛꯄꯗꯒꯤ ꯄ꯭ꯔꯣꯕ꯭ꯂꯦꯝ ꯃꯌꯥꯝꯁꯤꯅ ꯌꯨꯝꯒꯤ ꯒꯦꯔꯦꯖꯇꯤ ꯄꯨꯔꯛꯑꯕꯅꯤꯅ ꯑꯉꯥꯡ ꯑꯅꯤ ꯌꯥꯎꯔꯛꯑꯦ, ꯃꯄꯥ ꯌꯥꯎꯔꯛꯑꯦ꯫ ꯑꯗꯣ ꯀꯣꯛꯀꯁꯦ ꯑꯗꯨꯝ ꯁꯥꯈꯤꯕꯁꯤꯅꯅꯦ, ꯁꯝꯒꯁꯦ ꯌꯥꯎꯔꯛꯇ꯭ꯔꯦ꯫ ꯑꯗꯣ ꯍꯧꯖꯤꯛꯇꯤ ꯑꯩ ꯂꯨꯕꯒꯤ ꯋꯥꯈꯜꯁꯨ ꯈꯟꯗ꯭ꯔꯦꯕ꯫ ꯑꯗꯣ ꯃꯌꯥꯝ, ꯉꯁꯤꯗꯤ ꯑꯩꯅ ꯇꯤꯡꯁꯤꯜꯂꯤꯁꯦ ꯑꯩꯒꯤ ꯏꯆꯥꯅꯨꯄꯤꯗ ꯂꯨꯕꯤꯒꯦ ꯍꯥꯏꯅ ꯇꯧꯔꯤꯅꯤ, ꯌꯦꯡꯉꯨ꯫ ꯃꯌꯥꯝ, ꯑꯁꯤ ꯂꯥꯛ ꯂꯥꯛ ꯂꯥꯎꯕ ꯃꯆꯨꯁꯤꯅ ꯁꯤ ꯁꯨꯃꯥꯏꯅ ꯇꯧꯋꯦꯁꯦ꯫ ꯑꯁꯤꯒꯤꯁꯦ ꯏꯆꯥꯅꯨꯄꯤꯗ ꯂꯨꯕꯤꯒꯦ ꯍꯥꯏꯅ ꯇꯧꯕꯅꯦ꯫ ꯑꯁꯤꯗꯤ ꯆꯅꯥꯅꯦ꯫ ꯑꯩ ꯉꯁꯤ ꯉꯧꯗꯣꯏꯅꯦ꯫ ꯑꯁꯤꯒꯤ ꯕꯦꯔꯤꯁꯤꯒ ꯇꯧꯅ ꯉꯧꯗꯣꯏꯅꯦ꯫ ꯃꯌꯥꯝ, ꯂꯥꯛ ꯂꯥꯛ ꯂꯥꯎꯕ ꯕꯨꯖꯤꯁꯤꯅ ꯇꯧꯗ꯭ꯔꯕꯅꯤꯀꯣ꯫ ꯑꯁꯤꯒꯤꯁꯦ ꯁꯨꯝ ꯆꯨꯝꯊꯣꯛꯀꯦ꯫ ꯃꯌꯥꯝꯁꯦ ꯆꯨꯝꯒꯦ ꯁꯨꯃꯥꯏꯅ꯫ ꯇꯥꯕꯗꯤ ꯇꯥꯗꯦ ꯃꯈꯥꯗ ꯌꯦꯡꯉꯨ꯫ ꯂꯥꯛ ꯂꯥꯛ ꯂꯥꯎꯏꯅꯦ꯫ ꯈꯤꯇꯪ ꯊꯥꯡꯒꯠꯂꯨ ꯀꯦꯃꯦꯔꯥꯗꯣ꯫ ꯆꯥꯆꯨꯝꯒ ꯇꯦꯛꯈꯤꯕ꯭ꯔꯥ ꯈꯪꯗꯦ꯫ ꯁꯤ ꯃꯌꯥꯝ ꯃꯈꯥꯗ ꯇꯥꯔꯛꯏꯕꯁꯤꯁꯦ ꯌꯦꯡꯉꯨ, ꯃꯈꯥꯏꯗꯨ ꯎꯍꯜꯂꯨ, ꯅꯪ ꯅꯪ ꯂꯥꯎꯕꯗ꯫ ꯁꯤꯒ ꯍꯩꯊꯩꯕ, ꯑꯗꯨꯒ ꯁꯤꯒꯗ ꯏꯁꯇꯣꯟ ꯎꯔꯒ ꯇꯥꯔꯛꯏꯕ꯫ ꯐꯤꯜꯇꯔ ꯃꯥꯜꯂꯤ꯫ ꯃꯌꯥꯝ ꯐꯤꯜꯇꯔ ꯃꯥꯟꯕꯅꯤ꯫ ꯍꯧꯖꯤꯛꯀꯤ ꯑꯣꯏꯅ ꯑꯁꯤꯒꯤꯁꯤ ꯌꯦꯡꯉꯨ꯫ ꯑꯃꯅꯤꯁꯤꯒ ꯌꯥꯎꯔꯦ꯫ ꯑꯗꯣ ꯃꯌꯥꯝꯁꯨ ꯑꯝꯇꯪ ꯁꯨꯃꯥꯏꯅ ꯂꯨꯔꯒ ꯌꯦꯡꯉꯨꯀꯣ꯫ ꯑꯁꯤꯒꯤꯁꯦ ꯌꯥꯝꯅꯅꯦ ꯀꯥꯟꯅꯕꯅꯦ꯫ ꯍꯥ? ꯀꯩꯝ ꯅꯠꯇꯦꯗ꯫ ꯀꯥꯟꯅꯕꯅꯦ ꯁꯤꯒꯤꯁꯦ꯫ ꯍꯧꯖꯤꯛꯇ ꯇꯥꯕꯗ ꯀꯃꯥꯏꯅ ꯃꯥꯜꯂꯤꯕ? ꯃꯌꯥꯝ ꯌꯦꯡꯉꯨꯅꯦ꯫ ꯁꯤ꯫ ꯄꯥꯛ, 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 ꯄꯥꯛ ꯃꯈꯣꯟ ꯂꯥꯛꯏꯅꯦ꯫ ꯁꯦ, ꯁꯤꯁꯦ꯫ ꯈꯨꯠꯆꯕꯅ꯫ ꯑꯁꯤ ꯑꯃꯨꯛ ꯏꯁꯤꯡ ꯍꯥꯞꯆꯤꯜꯂꯒꯅꯦ, ꯇꯤꯡꯁꯤꯜꯂꯒ ꯊꯝꯃꯒꯦ꯫ ꯋꯥꯔꯦ꯫ ꯌꯥꯔꯦ, ꯃꯨꯊꯠꯂꯣ꯫ A few moments later. ꯃꯈꯥꯗ ꯈꯤꯇꯪ ꯆꯠꯊꯣꯛ꯫ ꯃꯌꯥꯝ ꯁꯤꯁꯤꯅ ꯄꯥꯔꯁꯦꯜ ꯂꯧꯊꯣꯛꯏꯕ꯫ ꯍꯧꯖꯤꯛꯅꯦ ꯑꯩꯒꯤ ꯑꯁꯤꯒꯤ ꯈꯣꯡꯎꯞꯁꯦ ꯂꯥꯛꯄ꯫ ꯈꯣꯡꯎꯞ ꯍꯥꯏꯗꯤ ꯑꯉꯥꯡ ꯁ꯭ꯀꯨꯜ ꯊꯤꯟꯗꯣꯛ ꯊꯤꯟꯖꯤꯟꯒꯤꯅꯦ꯫ ꯑꯗꯣ ꯃꯌꯥꯝ ꯁꯤꯜꯆꯔꯗ ꯀꯌꯥꯝ ꯇꯥꯡꯉꯤ, ꯑꯗꯨꯒ ꯁꯤꯗ ꯑꯣꯟꯂꯥꯏꯟꯗꯅ ꯀꯌꯥ ꯄꯤ ꯍꯥꯏꯗꯣ꯫ ꯀꯩꯅꯣ, ꯀꯔꯤ ꯕꯦꯕꯥꯔꯅꯣꯅꯦ? ꯁ꯭ꯇꯥꯏꯜꯅꯤꯅꯦ꯫ ꯑꯦ, ꯄꯤꯔꯛꯑꯣ ꯑꯩꯉꯣꯟꯗ꯫ ꯁ꯭ꯇꯥꯏꯜ꯫ ꯇꯣꯡꯉꯣꯅꯦ꯫ ꯑꯝꯇꯪ ꯌꯦꯡꯒꯦ ꯇꯣꯡꯉꯣ꯫ ꯌꯦꯡꯉꯦ꯫ ꯑꯁꯤꯒꯤꯁꯦ ꯅꯍꯥꯟ ꯁꯤꯜꯆꯔꯗꯅꯦ 450 ꯍꯥꯏꯍꯧꯔꯦ ꯁꯤꯒꯤꯁꯦ꯫ ꯅꯍꯥꯟ ꯁꯤꯜꯆꯔꯗ ꯑꯩꯅ ꯌꯥꯏ꯫ ꯌꯥꯔꯦ꯫ ꯁꯤꯅꯤ꯫ ꯅꯍꯥꯟ ꯁꯤꯜꯆꯔꯗ 400, 450 ꯍꯥꯏꯍꯧꯕ꯫ ꯑꯗꯣ ꯉꯁꯤ ꯑꯣꯟꯂꯥꯏꯟꯗꯒꯤ, ꯆꯞ ꯃꯥꯟꯅꯩ꯫ ꯁꯨꯃꯥꯏꯅ ꯇꯧꯗꯦ꯫ ꯑꯁꯤꯁꯦ 174 ꯑꯃ ꯇꯥꯏ꯫ ꯍꯧꯖꯤꯛ ꯑꯣꯟꯂꯥꯏꯟꯗꯒꯤ ꯑꯩꯅ ꯂꯧꯔꯤꯅꯤ, ꯐ꯭ꯂꯤꯞꯀꯥꯔꯠꯇꯒꯤ꯫ ꯃꯌꯥꯝ ꯉꯁꯤꯗꯤ ꯄꯥꯔꯁꯦꯜ ꯑꯃ ꯂꯥꯛꯇꯣꯔꯦ ꯑꯩꯒꯤ ꯅꯨꯄꯥꯒꯤ꯫ ꯑꯩꯅꯅꯦ ꯘꯔꯤ ꯑꯃ ꯑꯣꯔꯗꯔ ꯇꯧꯈꯤꯕ, ꯑꯗꯣ ꯉꯁꯤ ꯂꯥꯛꯇꯣꯔꯦ꯫ ꯍꯧꯖꯤꯛ ꯑꯩ ꯂꯧꯕ ꯊꯣꯛꯏꯅꯦ꯫ ꯑꯗꯣ ꯃꯌꯥꯝ ꯘꯔꯤꯗꯣ ꯍꯣꯔꯦꯟ ꯌꯦꯡꯍꯜꯂꯛꯀꯦ꯫ ꯃꯥꯗꯤ ꯁꯨꯡꯌꯥ ꯌꯥꯗꯦꯕ꯫ ꯑꯩꯅ ꯄꯥꯝꯃꯟꯕꯒꯤ ꯑꯣꯔꯗꯔ ꯇꯧꯕꯅꯦ꯫ ꯑꯗꯣ ꯍꯧꯖꯤꯛ ꯂꯥꯛꯑꯦꯕ ꯘꯔꯤꯗꯣ, ꯑꯗꯨ ꯂꯧꯕ ꯊꯣꯛꯑꯦ꯫ ꯘꯔꯤꯅꯦꯕ꯫ ऑनलाइन करूँगी। हाँ, मोबाइल का चार नंबर बोलिए लास्ट का। क्या? मोबाइल नंबर का लास्ट चार नंबर। चार नंबर? लास्ट का चार। 69। 09। ꯇꯧꯔꯒ ꯄꯤꯗꯣꯏꯅꯦ꯫ ꯑꯗꯨꯅ ꯆꯦꯛ ꯇꯧꯔꯒ ꯄꯤꯔꯛꯇꯣꯏꯕ꯫ ꯍꯣꯏ꯫ ꯍꯥ? ꯒꯥꯔꯤ, ꯒꯥꯔꯤ꯫ ꯑꯩꯅꯅꯦ, ꯑꯩꯅ ꯃꯃꯥꯡꯗ ꯘꯔꯤ ꯑꯃ ꯄꯤꯕꯗꯣ, ꯑꯗꯨꯗꯤ ꯈꯔ ꯍꯣꯡꯉꯦꯕ, 2000ꯒ ꯀꯌꯥꯅꯣ ꯑꯗꯨꯇꯅꯦꯕ ꯇꯥꯔꯤꯕ꯫ ꯉꯁꯤꯒꯤꯁꯤꯅ ꯑꯃꯨꯛ ꯈꯔ ꯇꯥꯡꯉꯦ꯫ ꯑꯗꯣ ꯉꯁꯤꯒꯤꯁꯤꯗꯤ ꯃꯥ ꯍꯔꯥꯎꯕꯅ ꯂꯣꯏꯔꯅꯦꯕ꯫ ꯃꯆꯨꯁꯦ ꯃꯥꯅ ꯄꯥꯝꯃꯦꯅ ꯃꯥꯅ ꯑꯗꯨꯝ ꯉꯥꯏꯍꯥꯛ ꯂꯩꯇꯅ ꯇꯣꯏ ꯇꯣꯏꯅ ꯌꯦꯡꯕꯅꯦꯕ꯫ ꯑꯗꯨꯒ ꯑꯩꯅ ꯃꯥꯅ ꯌꯦꯡꯕꯗꯣ ꯑꯩꯉꯣꯟꯗ ꯑꯗꯨꯝ ꯊꯣꯛꯂꯛꯏꯗꯅꯀꯣ, ꯑꯗꯨꯗꯒꯤ ꯑꯩꯅ ꯐꯠ ꯂꯥꯎꯅ ꯃꯥ ꯈꯪꯗꯕꯤꯗ ꯑꯣꯔꯗꯔ ꯇꯧꯁꯟꯕꯅꯦꯕ꯫ ꯑꯗꯣ ꯃꯌꯥꯝ ꯘꯔꯤꯁꯦ ꯎꯕꯗ ꯃꯥ ꯄꯥꯝꯕꯅ ꯂꯣꯏꯔꯅꯤ꯫ ꯅꯪ ꯀꯃꯥꯏꯅ ꯇꯧꯒꯦ ꯌꯦꯡꯍꯜꯂꯛꯀꯦꯀꯣ ꯃꯌꯥꯝ꯫ ꯀꯔꯤ ꯒꯥꯔꯤ? ꯑꯩꯒꯤ ꯅꯨꯄꯥꯒꯤ ꯑꯩꯅ ꯅꯨꯡꯁꯤꯅ ꯘꯔꯤ ꯒꯤꯐ ꯄꯤꯕꯤꯔꯤꯕ꯫ ꯀꯇꯨꯡꯅ ꯍꯥꯡꯈꯤꯗꯣꯔꯦ꯫ ꯕꯥꯔꯗꯦ ꯅꯠꯇꯦ꯫ ꯈꯥꯇꯣꯟ꯫ ꯅꯅꯥ ꯊꯣꯛ, ꯅꯅꯥ ꯊꯣꯛꯅꯦ꯫ My what's up? ꯀꯩꯅꯣ ꯆꯥꯛ ꯀꯥꯏꯗꯨꯗꯨ ꯐꯖ ꯀꯦꯁꯤꯌꯣꯅꯤ ꯏꯕꯨꯡꯉꯣ꯫ ꯍꯥ? ꯆꯥꯎꯕ꯭ꯔꯥ ꯍꯥꯏꯕ? ꯍꯣꯏ꯫ ꯁꯤ ꯀꯩꯗ ꯄꯥꯝꯕ ꯑꯣꯏꯕ꯭ꯔꯥ? ꯍꯥ? ꯄꯥꯝꯃꯤ ꯑꯗꯨꯝ ꯃꯥ ꯄꯥꯝꯖꯩ꯫ ꯁ꯭ꯄꯣꯔꯠꯀꯤꯗꯣ ꯄꯥꯝꯃꯦ꯫ ꯁ꯭ꯄꯣꯔꯠꯀꯤꯁꯤꯅ ꯄꯥꯝꯃꯦ꯫ ꯑꯩ ꯄꯥꯝꯃꯦ꯫ ꯑꯩ ꯄꯥꯝꯃꯦ꯫ ꯃꯌꯥꯝ, ꯃꯌꯥꯝ, ꯃꯌꯥꯝ꯫ ꯈꯥꯇꯣꯟ ꯑꯝꯇ ꯌꯦꯡꯉꯣ꯫ ꯑꯣꯏ, ꯑꯣ, ꯀꯩꯕ? ꯑꯣ, ꯑꯣꯅꯤꯂꯥ ꯃꯌꯥꯝꯕ꯫ ꯗꯗꯥ, ꯗꯗꯥ, ꯗꯗꯥ꯫ ꯃꯌꯥꯝ ꯉꯁꯤꯗꯤꯅꯦ, ꯍꯥꯡꯉꯣ, ꯁꯤꯖꯜꯂꯣ ꯑꯝꯇ꯫ ꯄꯄꯥꯗ ꯍꯥꯟꯅ ꯁꯤꯍꯜꯂꯨ, ꯅꯅꯥ ꯅꯪ ꯇꯧꯅꯨ꯫ ꯂꯨꯄꯥ 3700ꯅꯤ꯫ ꯁꯤꯔꯣ? ꯄꯥꯝꯖꯔꯕꯣ ꯅꯨꯕ? ꯄꯥꯝꯗꯦ꯫ ꯍꯥ? ꯄꯥꯝꯗꯦ꯫ ꯑꯗꯨ ꯍꯥꯏꯅꯨ ꯅꯨꯕ꯫ ꯐꯖꯩ ꯍꯥꯏꯕꯅꯦ ꯑꯗꯣ꯫ ꯐꯖꯩ ꯍꯥꯏꯔꯣ, ꯑꯗꯨ ꯍꯥꯏꯅꯨꯕ꯫ ꯇꯜꯂꯤꯕꯣ꯫ ꯃꯃꯥꯡꯗ ꯑꯃꯁꯨ ꯑꯩꯅ ꯂꯩꯕꯤꯔꯤꯅꯦ, ꯑꯗꯨꯁꯨ ꯃꯥ ꯈꯔ ꯌꯣꯝꯄꯥꯛ ꯁꯤꯊꯔꯝꯃꯦ, ꯑꯗꯒꯤ ꯏꯁꯤꯡ ꯂꯨꯞꯁꯟꯕꯅ ꯌꯥꯗꯦ, ꯑꯁꯤꯗꯤ ꯋꯥꯇꯔ ꯍꯣꯏ, ꯅꯪꯅ ꯂꯩꯕꯤꯔꯤꯅꯤ ꯀꯥꯏ꯫ ꯑꯩꯅ ꯂꯩꯕꯤꯔꯤ꯫ ꯅꯨꯄꯥ, ꯑꯩ ꯃꯃꯥꯡꯒꯤꯗꯁꯨ ꯑꯩ ꯂꯩꯕꯤꯔꯤꯅꯤ꯫ ꯑꯁꯤꯁꯨ ꯑꯩꯒꯤ ATMꯗꯩ ꯀꯛꯏꯃꯤ, ꯅꯪ ꯀꯣꯟꯅ ꯍꯥꯞꯆꯤꯟꯖꯔꯁꯨ, ꯅꯠꯇ꯭ꯔꯥ ꯍꯥꯇꯣ? ꯉꯁꯤꯒꯤ ꯑꯣꯏꯅꯗꯤ ꯑꯩꯉꯣꯟꯗꯩ ꯀꯛꯈ꯭ꯔꯦꯅ꯫ ꯐꯖꯅ ꯁꯤꯖꯤꯜꯂꯨꯅꯨꯕ꯫ Please, please. ꯃꯤꯂꯥꯏꯗ꯭ꯔꯤꯉꯩꯗ ꯑꯝꯇ ꯁꯤꯔꯣ, ꯑꯩ ꯀꯦꯃꯦꯔꯥ ꯂꯣꯏꯁꯤꯟꯈ꯭ꯔꯒꯦꯕ꯫ ꯑꯝꯇ ꯁꯤꯔꯣ꯫ ꯌꯦꯡꯉꯨ꯫ ꯃꯌꯥꯝ ꯄꯛꯆꯕ꯭ꯔꯥ ꯌꯦꯡꯉꯨ꯫ ꯄꯛꯆꯕ꯭ꯔꯥ? ꯅꯪ ꯅꯝꯃꯣ, ꯐꯣꯇꯣ ꯑꯝꯇ ꯅꯝꯃꯣꯒꯦ꯫ ꯀꯣꯟꯅ ꯅꯝꯃꯨ, ꯆꯠꯂꯣ꯫